Thaina mamangayda sahardagi khara haithaba khungang amada tolen kauba analayengba nupa amakhak leirammi. Mahakini haibada kanasu leitre. Khungangdugi singya tamya umang wamang chatlaga hidak semba yaba mana masing kaya marumthi. Aduga mahak hidak seme. Khungangdugi miyoysing narakpa matamda mahakna yengbirammi. Mahakna semjaba hidak nangthak kayasu bibi. Khungangdugi Praja miyam khak natana sa sanna singba narakpa matamdasu mahakna layang lammi. Mahakna layang biriba anaba sing adudagisu sel amatta lauramde. Tolen hotnaba yamna kanba ana layanggi matangda yamna khang haiba misak amakhak oirammi. Masigi matung nongmadi mahak sahargi kaithel mayolduda ana layangpham amakhak hanglage haina khalammi. Mahaki mapot masay magi ana layanggi thabaktuda sanggadaba khudingmak loinamak yomsillammi. Aduga khongchatto chatnabagidamak sem sarammi. Tolen mahaki khungangdudagi sahardu tamna chatpa matamda yamdrabada numit humnidi changlammi. Asumna tolen sahardu tamna makhongna asum lakpa matamda lambida khanghaudana akhak arauga loinana nong adukki matik kanna suraklammi. Nongdu lepa leitana nong ninidi surammi. Tolen su nongdo thup thuptuna asum lakpa matamda numit humni changadabadu numit khara henna chontharammi. Numit nini thintharammi. Nongdu leptana asum surakpana mafamdu ising isaw thoklaredo. Tolen mahakna sahar yogba phawba lambida sananaba purakpa asa athaksingdusu loinamak loisinkhre. Masidagidi mahak karimata sadana nong lepa isaw kangba ngairaga leirabadi kudong thiba taba yai khanbadagi mafam aduaidagi apakpa upak amakhak thirammi. Upaktugi mathakta tongkhatlammi aduga sei masa amana nau oiraga asum holaga laklammi. Mahakna asum lakpa matamda kadomdagino khangdaba khonjel amakhakna yamna kanna lauba tarammi. Kana kana leibage aibu amukta kanbiyu kana leibage haina hairammi. Tolen khonjel dugi maikai tamna laklammi. Matamduda mahakna ure nupa amakhak usa amada yamna kanna yalaga ising isaw maraktuda lairamba thengnarammi. Masidagidi mahakna nupado isingdudagi singkhatpirammi. Aduga mahakna tongliba upaktugi mathakta tonghallammi. Ngaihakki matungda Tolenna amuk hanglaklammi. Itawgi mingdi kari kaubagi. Ising isaw maraksida mataw karamna lairamlibano. Nupaduna khummi. Itaw, aigi mingdi khomay kawi. Aise ana layang bani. Saharda chatlaga ana layang bagi thabaksi tauruge. Layang sang hangge khanbadagi lakbani. Adubune laibak thibadagi isaw siga mayok naredo. Ado itawdi mafamsida kari thabakki lakpano. Khomaygi waduda Tolen noklaga khummi. Itaw, aigi imingna Tolen kawi. Aisu itawgumna ana layang bagi thabakse tawjabani. Ai saharda ana layang sang amakhak hangluge khanbadagi mafamsida lakpani. Ado phare, itaw thengnabase phare. Lambisu pulle. Panthungpham tana punna hekta chatminarasi. Aduga thabakto punna tawminarurasi. Asumna hainaduna Tolen amadi khomai makhoini upaktuda tonglaga asum sahar tana laklammi. Asumna Tolen amadi khomai asum lakpa matamda umang amagi manung phawjilaklammi. Umangdu yoksilakpa matamda akangba usa amagi matonda lin amana yamna kanna yasilaga aduga usa amadana lamhui macha amakhak yamna kanna yalaga leiba thengnarammi. Madu uba matamda Tolenna hairammi. Itaw, linsiga lamhui macha siga amukta kanbirusi. Upak mathaksida haplaga laikang phawbadi thinbiramsi. Tolengi waduda khomaina amuk khumlammi. Itaw, karino nahakna hairidubo? Lin haiba lamhui haiba jibasidi yamna phattaba miyoibada aki akhang piba sanido. Mataw karamna upaksida aikhoiga punna tongminagani. Khomaygi waduda Tolenna makha tarammi. Itaw, upaksisu yamna pakli. Soidana chanise. Makhoisu thawai panba jibani.
ꯃꯈꯣꯏꯁꯨ ꯑꯩꯈꯣꯏꯒꯨꯝꯅ ꯁꯤꯒꯅꯤ ꯍꯥꯏꯗꯨꯅ ꯀꯤꯕ ꯐꯥꯎꯔꯤꯕꯅꯤꯗꯣ꯫ ꯑꯩ ꯃꯈꯣꯏꯕꯨ ꯑꯁꯨꯝꯅ ꯈꯨꯗꯣꯡꯊꯤꯕꯁꯤꯗ ꯍꯨꯟꯗꯣꯛꯂꯝꯕꯁꯦ ꯊꯅꯝꯕꯁꯦ ꯑꯩ ꯉꯝꯂꯣꯏ꯫ ꯑꯁꯨꯝꯅ ꯇꯣꯂꯦꯟꯅ ꯍꯥꯏꯃꯟꯕꯗꯒꯤ ꯂꯤꯟ ꯑꯃꯗꯤ ꯂꯝꯍꯨꯏ ꯃꯆꯥ ꯑꯅꯤꯗꯨ ꯀꯟꯕꯤꯔꯝꯃꯤ꯫ ꯈꯣꯃꯩꯗꯤ ꯇꯣꯂꯦꯟꯅ ꯇꯧꯔꯤꯕ ꯑꯗꯨꯗ ꯃꯕꯨꯛꯅꯤꯡꯗ ꯑꯁꯨꯛꯀꯤ ꯃꯇꯤꯛ ꯁꯥꯎꯅꯤꯡꯂꯝꯃꯤ꯫ ꯑꯁꯨꯝꯅ ꯏꯁꯤꯡ ꯏꯆꯥꯎ ꯃꯔꯛ ꯑꯗꯨꯗ ꯂꯦꯞꯇꯅ ꯑꯁꯨꯝ ꯂꯥꯛꯄꯅ ꯇꯣꯂꯦꯟ, ꯈꯣꯃꯩ, ꯂꯤꯟ ꯑꯃꯗꯤ ꯂꯝꯍꯨꯏ ꯃꯆꯥ ꯃꯈꯣꯏ ꯃꯔꯤꯗꯨ ꯂꯩꯀꯪ ꯌꯧꯁꯤꯜꯂꯛꯂꯝꯃꯤ꯫ ꯂꯩꯀꯪ ꯌꯧꯔꯕꯗ ꯃꯈꯣꯏ ꯃꯔꯤꯃꯛ ꯎꯄꯥꯛ ꯑꯗꯨꯗꯒꯤ ꯀꯨꯝꯊꯔꯛꯂꯝꯃꯤ꯫ ꯂꯩꯃꯥꯏꯗ ꯂꯦꯞꯂꯝꯃꯤ꯫ ꯑꯁꯨꯝꯅ ꯃꯈꯣꯏ ꯃꯔꯤ ꯂꯩꯀꯪ ꯌꯧꯔꯛꯄꯗꯨꯗ ꯌꯥꯝꯅ ꯍꯔꯥꯎꯔꯝꯃꯤ꯫ ꯂꯤꯟꯗꯨꯅ ꯇꯣꯂꯦꯟꯗ ꯍꯥꯏꯔꯝꯃꯤ, ꯊꯥꯒꯠꯆꯔꯤ, ꯅꯍꯥꯛꯅ ꯑꯩꯈꯣꯏꯒꯤ ꯄꯨꯟꯁꯤ ꯀꯟꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯂꯝꯍꯨꯏ ꯃꯆꯥ ꯑꯗꯨꯅ ꯑꯃꯨꯛ ꯍꯥꯏꯔꯝꯃꯤ, ꯃꯍꯥꯁꯣꯏ, ꯅꯍꯥꯛꯀꯤ ꯍꯌꯦꯡ ꯈꯨꯗꯣꯡꯊꯤꯕ ꯇꯥꯔꯕ ꯀꯥꯟꯗ ꯑꯩꯈꯣꯏ ꯅꯪꯒꯤ ꯃꯇꯦꯡ ꯁꯣꯏꯗꯅꯃꯛ ꯄꯥꯡꯅꯤ꯫ ꯑꯁꯨꯝꯅ ꯍꯥꯏꯔꯝꯂꯒ ꯂꯤꯟ ꯑꯃꯗꯤ ꯂꯝꯍꯨꯏ ꯃꯆꯥ ꯑꯗꯨ ꯃꯐꯝ ꯑꯗꯨꯋꯥꯏꯒꯤ ꯑꯅꯛꯄ ꯎꯃꯪ ꯑꯃꯗ ꯑꯗꯨꯃꯛ ꯆꯪꯈ꯭ꯔꯦ꯫ ꯃꯁꯤꯒꯤ ꯃꯇꯨꯡꯗ ꯇꯣꯂꯦꯟ ꯑꯃꯗꯤ ꯈꯣꯃꯩ ꯁꯍꯔꯒꯤ ꯃꯌꯣꯜꯗꯨ ꯌꯧꯔꯛꯂꯝꯃꯤ꯫ ꯁꯍꯔꯗꯨꯒꯤ ꯀꯩꯊꯦꯜ ꯂꯩꯔꯤꯕ ꯃꯐꯝ ꯑꯗꯨꯋꯥꯏꯗ ꯑꯅꯥ ꯂꯥꯌꯦꯡꯁꯪ ꯑꯅꯤꯈꯛ ꯍꯥꯡꯂꯝꯃꯤ꯫ ꯈꯣꯃꯩꯗꯒꯤ ꯇꯣꯂꯦꯟꯅ ꯑꯁꯨꯛꯀꯤ ꯃꯇꯤꯛ ꯑꯅꯥ ꯂꯥꯌꯦꯡꯒꯤ ꯍꯤꯔꯝꯁꯤꯗ ꯍꯩꯕ ꯍꯦꯜꯂꯝꯃꯤ꯫ ꯃꯁꯤꯇ ꯅꯠꯇꯅ ꯃꯤꯌꯣꯛ ꯃꯤꯁꯥꯟ ꯐꯕ, ꯋꯥꯉꯥꯡ ꯁꯉꯥꯡ ꯐꯖꯕ ꯂꯩꯇ ꯂꯥꯏꯔꯁꯤꯡꯗꯒꯤ ꯁꯦꯜ ꯂꯧꯗꯅ ꯑꯅꯥꯕꯁꯨ ꯌꯦꯡꯕꯤꯔꯝꯃꯤ꯫ ꯑꯁꯤꯒꯨꯝꯕ ꯃꯌꯥꯝꯁꯤꯗ ꯄ꯭ꯔꯖꯥ ꯃꯤꯌꯥꯝꯁꯤꯡꯗꯨ ꯇꯣꯂꯦꯟꯒꯤ ꯃꯅꯥꯛꯇ ꯑꯅꯥꯕ ꯌꯦꯡꯕ ꯂꯣꯏꯅꯃꯛ ꯂꯥꯛꯅꯔꯝꯃꯤ꯫ ꯈꯣꯃꯩꯒꯤ ꯃꯅꯥꯛꯇꯗꯤ ꯀꯅꯥꯁꯨ ꯂꯥꯛꯂꯝꯗꯦ꯫ ꯑꯁꯤꯒꯨꯝꯕ ꯇꯣꯂꯦꯟꯅ ꯈꯣꯃꯩꯗꯒꯤ ꯍꯤꯔꯝ ꯈꯨꯗꯤꯡꯃꯛꯇ ꯍꯦꯟꯕꯁꯤꯗ ꯈꯣꯃꯩꯅ ꯇꯣꯂꯦꯟꯕꯨ ꯌꯥꯝꯅ ꯌꯦꯡꯁꯤꯜꯂꯝꯃꯤ꯫ ꯃꯇꯝ ꯑꯌꯥꯝꯕꯗ ꯇꯣꯂꯦꯟꯕꯨ ꯃꯤꯡꯆꯠ ꯊꯤꯅꯕ, ꯕꯗꯅꯥꯝ ꯄꯤꯅꯕ ꯑꯁꯦꯡꯕ ꯇꯥꯟꯖꯥ ꯌꯦꯡꯂꯒ ꯂꯩꯔꯝꯃꯤ꯫ ꯍꯥꯏꯔꯤꯕ ꯃꯇꯝꯗꯨꯗ ꯁꯍꯔꯗꯨꯗ ꯍꯨꯔꯥꯟ ꯆꯤꯟꯊꯤꯒꯤ ꯊꯕꯛ ꯌꯥꯝꯅ ꯇꯣꯏꯅ ꯇꯧꯔꯝꯃꯤ꯫ ꯀꯩꯊꯦꯜꯗ ꯁꯦꯜ ꯄꯨꯔꯒ ꯄꯣꯠ ꯂꯩꯕ ꯂꯥꯛꯄ ꯃꯤꯁꯤꯡꯗꯒꯤ ꯁꯦꯜ ꯃꯨꯜꯂꯒ ꯆꯦꯟꯈꯤꯕ, ꯃꯤꯒꯤ ꯃꯄꯣꯠ ꯃꯆꯩ ꯍꯨꯔꯥꯟꯕ ꯌꯥꯝꯅ ꯇꯣꯏꯅ ꯇꯧꯔꯝꯃꯤ꯫ ꯂꯩꯕꯥꯛꯇꯨꯒꯤ ꯅꯤꯡꯊꯧꯗꯨꯁꯨ ꯇꯧꯔꯛꯂꯤꯕ ꯃꯇꯧꯗꯨꯗ ꯌꯥꯝꯅ ꯁꯥꯎꯅꯤꯡꯂꯝꯃꯤ꯫ ꯍꯨꯔꯥꯟꯕꯁꯤꯡꯗꯨꯒꯤ ꯃꯔꯤ ꯃꯈꯣꯡ ꯇꯥꯛꯄ ꯉꯝꯕ, ꯍꯨꯔꯥꯟꯕꯁꯤꯡꯗꯨ ꯐꯥꯕ ꯉꯝꯕ ꯃꯤꯑꯣꯏꯗ ꯁꯦꯜꯒꯤ ꯃꯅꯥ ꯆꯥꯎꯅ ꯄꯤꯒꯅꯤ ꯍꯥꯏꯅꯁꯨ ꯂꯥꯎꯊꯣꯛꯂꯝꯃꯤ꯫ ꯈꯣꯃꯩꯅ ꯇꯣꯂꯦꯟꯕꯨ ꯃꯥꯡꯍꯟꯅꯅꯕ ꯐꯠꯇꯕ ꯄꯥꯝꯕꯩ ꯑꯁꯨꯝ ꯊꯤꯔꯛꯄ ꯃꯇꯝꯗ ꯁꯍꯔꯗꯨꯗ ꯊꯦꯡꯅꯔꯤꯕ ꯑꯋꯥꯕꯁꯤꯗ ꯈꯨꯗꯣꯡꯆꯥꯕ ꯂꯧꯔꯒ ꯇꯣꯂꯦꯟꯕꯨ ꯃꯥꯡꯍꯟꯅꯕ ꯁꯤꯜꯂꯒꯦ ꯍꯥꯏꯅ ꯆꯞ ꯌꯨꯡꯅ ꯋꯥꯈꯜꯗ ꯈꯜꯂꯝꯃꯤ꯫ ꯃꯁꯤꯒꯤ ꯃꯇꯨꯡ ꯅꯣꯡꯃ ꯇꯣꯂꯦꯟꯅ ꯃꯍꯥꯛꯀꯤ ꯑꯅꯥ ꯂꯥꯌꯦꯡꯐꯝꯗ ꯑꯅꯥꯕ ꯀꯌꯥꯃꯔꯨꯝ ꯂꯥꯛꯂꯒ ꯊꯕꯛ ꯌꯥꯝꯅ ꯆꯤꯜꯂꯤꯉꯩ ꯇꯥꯟꯖꯥ ꯌꯦꯡꯂꯒ ꯈꯣꯃꯩꯅ ꯃꯤꯔꯛ ꯅꯥꯔꯛ ꯌꯦꯡꯂꯒ ꯇꯣꯂꯦꯟꯒꯤ ꯀꯥꯗ ꯆꯪꯁꯤꯜꯂꯝꯃꯤ꯫ ꯑꯗꯨꯒ ꯃꯍꯥꯛꯅ ꯄꯨꯔꯛꯄ ꯁꯦꯜ ꯌꯥꯎꯕ ꯈꯥꯎ ꯃꯆꯥ ꯑꯃꯈꯛ ꯇꯣꯂꯦꯟꯒꯤ ꯀꯥꯗꯨꯗ ꯂꯣꯠꯁꯤꯜꯂꯝꯃꯤ꯫ ꯑꯁꯨꯝꯅ ꯈꯣꯃꯩ ꯁꯦꯜ ꯌꯥꯎꯕ ꯈꯥꯎꯗꯨ ꯇꯣꯂꯦꯟꯒꯤ ꯀꯥꯗ ꯂꯣꯠꯁꯤꯜꯂꯝꯂꯕ ꯃꯇꯨꯡꯗ ꯀꯣꯅꯨꯡꯗ ꯂꯥꯛꯂꯝꯃꯤ꯫ ꯑꯗꯨꯒ ꯅꯤꯡꯊꯧꯗ ꯃꯍꯥꯛꯀꯤ ꯁꯦꯜ ꯍꯥꯞꯄ ꯈꯥꯎ ꯃꯆꯥ ꯑꯃꯈꯛ ꯍꯨꯔꯥꯟꯕꯤꯈ꯭ꯔꯦ ꯍꯥꯏꯅ ꯋꯥꯀꯠꯂꯝꯃꯤ꯫ ꯏꯅꯤꯡꯊꯧ, ꯑꯩꯒꯤ ꯁꯦꯜ ꯍꯥꯞꯄ ꯈꯥꯎ ꯃꯆꯥ ꯑꯃꯈꯛ ꯍꯨꯔꯥꯟꯕꯤꯈ꯭ꯔꯦ꯫ ꯈꯣꯃꯩꯒꯤ ꯋꯥꯗꯨꯗ ꯅꯤꯡꯊꯧꯅ ꯍꯥꯏꯔꯛꯂꯝꯃꯤ, ꯍꯦ ꯅꯨꯄꯥ, ꯅꯍꯥꯛꯅ ꯆꯤꯡꯅꯕ ꯃꯤꯁꯛ ꯀꯥꯗꯤ ꯂꯩꯕ꯭ꯔꯥ? ꯈꯣꯃꯩꯅ ꯈꯨꯝꯃꯤ, ꯍꯣꯏ ꯏꯅꯤꯡꯊꯧ, ꯂꯩꯖꯩ꯫ ꯑꯩꯒꯤ ꯑꯅꯥ ꯂꯥꯌꯦꯡꯁꯪꯗꯨꯒꯤ ꯃꯅꯥꯛꯇ ꯑꯅꯥ ꯂꯥꯌꯦꯡꯁꯪ ꯍꯥꯡꯕ ꯇꯣꯂꯦꯟ ꯀꯧꯕ ꯅꯨꯄꯥ ꯑꯃꯈꯛ ꯂꯩ꯫ ꯃꯍꯥꯛꯅ ꯁꯣꯏꯗꯅꯃꯛ ꯂꯧꯔꯝꯅꯤ ꯍꯥꯏꯅ ꯅꯅꯥꯏ ꯑꯩꯅ ꯈꯟꯖꯩ꯫ ꯑꯁꯨꯝꯅ ꯈꯣꯃꯩꯒꯤ ꯋꯥꯗꯨꯗ ꯅꯤꯡꯊꯧꯅ ꯃꯍꯥꯛꯀꯤ ꯂꯥꯟꯃꯤꯁꯤꯡ ꯇꯣꯂꯦꯟꯒꯤ ꯑꯅꯥ ꯂꯥꯌꯦꯡꯁꯪ ꯇꯧꯔꯤꯕ ꯃꯐꯝꯗꯨꯗ ꯊꯥꯔꯛꯂꯝꯃꯤ꯫ ꯑꯗꯨꯒ ꯂꯥꯟꯃꯤ ꯅꯨꯄꯥ ꯑꯃꯅ ꯇꯣꯂꯦꯟꯗ ꯍꯪꯂꯝꯃꯤ, ꯑꯦ ꯃꯍꯥꯁꯣꯏ, ꯅꯍꯥꯛꯂ ꯇꯣꯂꯦꯟ ꯍꯥꯏꯔꯤꯕꯁꯦ? ꯑꯉꯝꯕ, ꯃꯥꯅꯤ꯫ ꯀꯔꯤ ꯇꯧꯕ ꯌꯥꯎꯕꯤꯔꯕꯒꯦ? ꯍꯩ, ꯅꯪꯅ ꯊꯪꯅꯕꯗ ꯂꯩꯔꯤꯕ ꯂꯥꯌꯦꯡꯁꯪꯁꯦ ꯃꯁꯤꯒꯤ ꯅꯨꯄꯥꯁꯤꯗꯒꯤ ꯁꯦꯜ ꯍꯥꯞꯄ ꯈꯥꯎ ꯑꯃꯈꯛ ꯍꯨꯔꯥꯜꯂꯦ ꯍꯥꯏꯔꯤꯕꯁꯤ ꯑꯆꯨꯝꯕꯔꯥ? ꯑꯉꯝꯕ, ꯀꯔꯤꯅꯣ ꯍꯥꯏꯕꯤꯔꯤꯕ ꯋꯥꯗꯨꯕꯣ? ꯑꯩꯗꯤ ꯀꯅꯥꯒꯤꯁꯨ ꯃꯄꯣꯠ ꯃꯔꯜ ꯍꯨꯔꯥꯟꯈꯤꯕ ꯂꯩꯇꯦ꯫ ꯑꯁꯨꯝꯅ ꯍꯥꯏꯅꯗꯨꯅ ꯈꯣꯃꯩ, ꯇꯣꯂꯦꯟ ꯑꯃꯗꯤ ꯂꯥꯟꯃꯤꯁꯤꯡꯗꯨ ꯇꯣꯂꯦꯟꯒꯤ ꯀꯥꯗ ꯆꯪꯂꯛꯂꯝꯃꯤ꯫ ꯑꯗꯨꯒ ꯁꯦꯜ ꯍꯥꯞꯄ ꯈꯥꯎꯗꯨ ꯊꯤꯔꯝꯃꯤ꯫ ꯉꯥꯏꯍꯥꯛꯀꯤ ꯃꯇꯨꯡꯗ ꯈꯣꯃꯩꯅ ꯁꯦꯜ ꯍꯥꯞꯄ ꯈꯥꯎꯗꯨ ꯊꯝꯖꯤꯜꯂꯝꯕ ꯃꯐꯝ ꯑꯗꯨꯗꯒꯤ ꯂꯥꯟꯃꯤ ꯑꯃꯈꯛꯅ ꯁꯦꯜ ꯍꯥꯞꯄ ꯈꯥꯎꯗꯨ ꯄꯨꯊꯣꯔꯛꯂꯝꯃꯤ꯫ ꯑꯁꯨꯝꯅ ꯇꯣꯂꯦꯟ ꯂꯥꯟꯃꯤꯁꯤꯡꯗꯨꯅ ꯀꯣꯅꯨꯡꯗ ꯅꯤꯡꯊꯧꯒꯤ ꯃꯅꯥꯛꯇ ꯐꯥꯔꯒ ꯄꯨꯔꯛꯂꯝꯃꯤ꯫ ꯇꯣꯂꯦꯟꯅ ꯐꯅ ꯀꯟꯅ ꯁꯦꯜꯗꯨ ꯃꯍꯥꯛꯅ ꯍꯨꯔꯥꯟꯕ ꯅꯠꯇꯦ ꯍꯥꯏꯖꯔꯕꯁꯨ ꯁꯦꯜꯗꯨ ꯃꯍꯥꯛꯀꯤ ꯀꯥꯗꯒꯤ ꯐꯪꯕ ꯑꯃꯗꯤ ꯁꯥꯈꯤ ꯁꯥꯕꯣꯟ ꯂꯩꯇꯕꯅ ꯃꯔꯝ ꯑꯣꯏꯔꯒ
tolen chairak phangba tarami tauriba singdu uruba matamda khomaidi mapukningda asuki matik haraurami asumna ningthawaduna tolen bu mapunchi chuppagi oina kaisom sangda leinaba hairami aduga khomaibuna huranbagi mari makhong takpagi damak sel gi mana pirami asumna tolen kaisom sangda leibagi paudu sahardugi praja miyam pumnamak warinarakpadagi mamai thangda tolen na ising isauda kanbirakhiba lin amadi lamhui masa adusu tarami asumna lin amadi lamhuidu tolen bu kanabagi damak upai tauraklammi lin amadi lamhui masadu wa tanarami matungda lindu konungda chatlaga tolena leiriba kaisom sangduda tolen bu unaruraga asengba warisingdu hanglunaba khanarami haina khibagi matung inna lindu tolena leiriba kaisom sangdugi ahoba makhullamadagi changlaklammi lindu changlakpu uba matamda tolendu yamna harauna hanglammi nahak aina isauda kanbikhiba lindu natra tolengi wahangduda linduna khummi mani miyamna nahakpu kaisom sangda leikre hainavadagi pau tawadagi itaw lamhoiga tanaraga nangbu unaba laklibani matau karamna nahak kaisom sangsida leiramlibano tolen linduda mahakna kaisom sangda leikhibagi wari pumnamak loinamak tamlammi tolengi wasingdu taruvada linduna amuk sauna hairami oh aina khanglabani madugi nupado ahanba thingnaba numituda maong ama itaw tawi haina khankhibaduni asumna lindu tolengi wari singdu khanglawada lamhuidugi manakta laklammi aduga wari pumnamak tamlammi lamhuidusu wari singdu taruvada asuki matik saurammi masidagidi lamhuidu mitrangi posak amakhak puthoraklammi aduga hairami ai masigi mitrangi posakse masigi matengna mi olage aduga ne nahaksu konungdu lau asumna lin amadi lamhuidu magi mathau pangthuknabagi damak konung tana laklammi lindu tolena leiriba kaisom sangduda masinda kauta macha amakhak siklaga puraklammi kautadu tolenda piraga linduna amuk hairami se masigi posakse section na thamjinbiyu masi aina sikpagi hudo phahanba ngamba hidakni masigi matengna nahak kaisom sangsidagi tholakadoribani masigi matungda nongma ningthaudugi amatta poksabi masanupidu konungdugi laikolda thoraktuna makhutta leigi polang amakhak pairaga leising heklaga leirami tanjaduda asongba marak amadagi lotlaga leiramba lindu thoraklammi aduga rajkumari dugi makhongda chiklammi masidagidi rajkumari do nongmagi makhongdu anaba henjilaklammi phamungda adumak haugat kangkhatpa ngamda leiba tarammi mapa ningthongna lamdamdugi ana layengi hiramda akhang ahi kayamarum kauraga yenghanba taragasu phaba ngamdre ningthauduna mahagi ningthau aduna mahaki naitom poksabi masanupiduna layengba ngamda naraga leibaduda mathwai aduki matik wajarami masanupina asumna phamungda naraga asum leibaduda ningthaudu mahaki manai masalsingda asumna hairami hai kanalai leibakse sinba thungna sagol pau chalallu aigi sanupigi anabase phahanba ngamba miyoida achauba mana mathum pigani pause hausikmak sandokadabani manai amana phagani iningthau asumna hairamlaga paudu leibak sinba thungna sandoklammi masidagidi hairiba pausi leibaktugi mipum khudingmak loinamak tarammi masigi matungda nongma lamhui masaduna onba ahal oiraba nupadu konungda laklammi aduga ningthauga unaraga rajkumari dugi anabadu yenglammi aduga hairami iningthau maza ibimagi layong sidi laigi lin amana sikpani masi isorna iningthauna tauruba phattaba thabak amagi chairakni adubu karisu khangjadriba maza ibimada oina chainase phangle tasengna masi mara lejadaba misak amabu iningthauna chairak pikhibagi mahaini ahal dugi waduda ningthaudu wakhal chamam narami aduga khunlammi
ꯏ ꯀꯔꯤ ꯍꯥꯏꯕ ꯑꯩꯗꯤ ꯀꯅꯥꯁꯨ ꯃꯔꯥꯜ ꯂꯩꯇꯅ ꯈꯨꯗꯝ ꯆꯥꯡꯗꯝ ꯌꯥꯎꯗꯅ ꯆꯩꯔꯥꯛ ꯄꯤꯈꯤꯕ ꯂꯩꯇꯦꯅ ꯀꯅꯥꯕꯨ ꯑꯣꯏꯔꯕ ꯖꯥꯠꯅꯣ ꯑꯩꯅ ꯃꯔꯥꯜ ꯂꯩꯇꯅ ꯆꯩꯔꯥꯛ ꯄꯤꯈ꯭ꯔꯤꯕ ꯃꯤꯁꯛꯇꯨꯕꯨ ꯑꯍꯜꯗꯨꯅ ꯑꯃꯨꯛ ꯃꯈꯥ ꯇꯥꯔꯝꯃꯤ ꯏꯅꯤꯡꯊꯧ ꯉꯁꯤꯗꯒꯤ ꯅꯣꯡꯃ ꯅꯤꯅꯤꯒꯤ ꯃꯃꯥꯡꯗ ꯑꯅꯥ ꯂꯥꯌꯦꯡꯕ ꯅꯨꯄꯥ ꯑꯃꯈꯛ ꯅꯤꯡꯊꯧꯅ ꯍꯨꯔꯥꯟꯕꯒꯤ ꯃꯔꯥꯜ ꯄꯤꯔꯒ ꯀꯩꯁꯨꯝꯁꯪꯗ ꯊꯝꯖꯤꯟꯈ꯭ꯔꯕ ꯃꯤꯁꯛꯇꯨ ꯅꯤꯡꯁꯤꯡꯕꯤꯔꯤꯕ꯭ꯔꯥ ꯃꯍꯥꯛ ꯈꯛꯇꯅ ꯑꯅꯥꯕꯁꯦ ꯐꯍꯟꯕ ꯉꯝꯅꯤ ꯑꯁꯨꯝꯅ ꯍꯥꯏꯔꯝꯂꯒ ꯑꯍꯜꯗꯨ ꯀꯣꯅꯨꯡꯗꯨꯗꯒꯤ ꯆꯠꯈ꯭ꯔꯦ ꯅꯤꯡꯊꯧ ꯋꯥꯈꯜ ꯃꯨꯟꯅ ꯈꯜꯂꯕ ꯃꯇꯨꯡꯗ ꯃꯅꯥꯛꯇ ꯂꯩꯕ ꯃꯅꯥꯏ ꯑꯃꯗ ꯍꯥꯏꯔꯝꯃꯤ ꯍꯥꯏ ꯇꯥꯔꯤꯕ꯭ꯔꯥ ꯅꯍꯥꯟ ꯀꯩꯁꯨꯝꯁꯪꯗ ꯊꯝꯈꯤꯕ ꯑꯅꯥ ꯂꯥꯌꯦꯡꯕ ꯅꯨꯄꯥꯗꯣ ꯀꯧꯔꯛꯎ ꯅꯤꯡꯊꯧꯒꯤ ꯋꯥꯐꯝꯗꯨꯗ ꯈꯣꯃꯩꯅ ꯌꯥꯝꯅ ꯄꯥꯈꯠꯅ ꯍꯥꯏꯔꯝꯃꯤ ꯏꯅꯤꯡꯊꯧ ꯂꯩꯕꯥꯛꯁꯤꯒꯤ ꯑꯐꯥꯎ ꯑꯐꯥꯎꯕ ꯈꯪ ꯍꯩꯔꯕ ꯀꯌꯥꯅ ꯌꯦꯡꯕꯗ ꯐꯠꯇ꯭ꯔꯕ ꯑꯅꯥꯕꯗꯨꯕꯨ ꯍꯨꯔꯥꯟꯕꯁꯤꯅ ꯌꯦꯡꯂꯒ ꯃꯇꯧ ꯀꯔꯝꯅ ꯐꯒꯗꯧꯔꯤꯕꯅꯣ ꯃꯤꯅ ꯉꯥꯡꯕ ꯊꯥꯖꯕꯤꯒꯅꯨ ꯈꯣꯃꯩ ꯃꯆꯥ ꯏꯕꯦꯝꯃꯒꯤ ꯑꯅꯥꯕꯗꯨ ꯌꯦꯡꯅꯕꯒꯤꯗꯃꯛ ꯀꯣꯅꯨꯡꯗ ꯂꯩꯔꯝꯕꯅꯤ ꯈꯣꯃꯩꯒꯤ ꯋꯥꯐꯝꯗꯨꯗ ꯅꯤꯡꯊꯧꯗꯨ ꯁꯥꯎꯔꯞꯅ ꯈꯣꯟꯖꯦꯜ ꯍꯧꯅ ꯍꯥꯏꯔꯝꯃꯤ ꯍꯥꯏ ꯃꯁꯦ ꯅꯤꯡꯊꯧ ꯑꯩꯒꯤ ꯑꯊꯪꯅꯤ ꯀꯅꯥꯅꯁꯨ ꯑꯄꯟꯕ ꯄꯤꯔꯛꯄ ꯌꯥꯔꯣꯏ ꯅꯤꯡꯊꯧꯗꯨ ꯃꯅꯥꯏꯗꯨꯗ ꯑꯣꯟꯁꯤꯜꯂꯝꯃꯤ ꯑꯗꯨꯒ ꯍꯥꯏꯔꯝꯃꯤ ꯆꯠꯂꯨ ꯌꯥꯝꯅ ꯊꯨꯅꯃꯛ ꯅꯨꯄꯥꯗꯣ ꯑꯩꯒꯤ ꯅꯥꯛꯇ ꯄꯨꯔꯛꯀꯗꯕꯅꯤ ꯑꯁꯨꯝꯅ ꯅꯤꯡꯊꯧ ꯑꯗꯨꯅ ꯍꯥꯏꯕꯒꯤ ꯃꯇꯨꯡ ꯏꯟꯅ ꯇꯣꯂꯦꯟꯕꯨ ꯀꯩꯁꯨꯝꯁꯪꯗꯨꯗꯒꯤ ꯂꯧꯕ ꯆꯠꯂꯝꯃꯤ ꯑꯃꯔꯣꯝꯗ ꯈꯣꯃꯩꯗꯤ ꯇꯣꯂꯦꯟ ꯀꯩꯁꯨꯝꯁꯪꯗꯒꯤ ꯊꯣꯔꯛꯂꯅꯤ ꯈꯟꯕꯗ ꯌꯥꯝꯅ ꯅꯨꯡꯉꯥꯏꯔꯝꯗꯦ ꯃꯄꯨꯛꯅꯤꯡꯗ ꯈꯣꯏꯔꯥꯡ ꯈꯣꯏꯁꯥꯎꯅꯔꯝꯃꯤ ꯑꯗꯨꯒ ꯋꯥꯈꯜꯗꯁꯨ ꯈꯜꯂꯝꯃꯤ ꯑꯣ ꯅꯤꯡꯊꯧꯁꯤ ꯑꯩꯅ ꯉꯥꯡꯕ ꯋꯥ ꯊꯥꯖꯗ꯭ꯔꯦ ꯑꯗꯨꯅ ꯑꯩ ꯇꯣꯂꯦꯟꯕꯨ ꯑꯔꯥꯟꯕ ꯇꯥꯍꯟꯅꯅꯕ ꯎꯄꯥꯏ ꯊꯤꯕ ꯇꯥꯏ ꯅꯤꯡꯊꯧꯅ ꯇꯣꯂꯦꯟꯕꯨ ꯀꯧꯔꯨꯅꯕ ꯊꯥꯈꯤꯕ ꯃꯅꯥꯏꯗꯨꯅ ꯇꯣꯂꯦꯟꯕꯨ ꯄꯨꯔꯒ ꯅꯤꯡꯊꯧꯒꯤ ꯃꯅꯥꯛꯇ ꯂꯥꯛꯂꯝꯃꯤ ꯇꯣꯂꯦꯟ ꯅꯤꯡꯊꯧꯗꯨꯒꯤ ꯃꯃꯥꯡꯗ ꯊꯧꯒꯜꯂꯣꯟ ꯎꯠꯂꯒ ꯈꯨꯔꯨꯝꯂꯝꯃꯤ ꯑꯗꯨꯒ ꯍꯥꯏꯔꯝꯃꯤ ꯏꯅꯤꯡꯊꯧ ꯅꯅꯥꯏ ꯑꯩꯕꯨ ꯀꯧꯕꯤꯕ ꯀꯔꯤ ꯋꯥꯐꯝ ꯂꯩꯕꯤꯔꯕꯒꯦ ꯑꯩꯅ ꯄꯥꯡꯊꯣꯛꯄ ꯉꯝꯕ ꯊꯕꯛ ꯑꯣꯏꯔꯒꯗꯤ ꯄꯥꯡꯊꯣꯛꯅꯕ ꯍꯣꯠꯅꯖꯒꯦ ꯇꯣꯂꯦꯟ ꯑꯩ ꯅꯉꯣꯟꯗ ꯋꯥ ꯑꯃ ꯍꯥꯏꯒꯦ ꯀꯔꯤꯒꯨꯝꯕ ꯃꯁꯦ ꯅꯪꯅ ꯃꯥꯏ ꯄꯥꯛꯅ ꯄꯥꯡꯊꯣꯛꯄ ꯇꯥꯔꯒꯗꯤ ꯅꯪꯒꯤ ꯅꯔꯥꯜ ꯄꯨꯝꯅꯃꯛ ꯀꯣꯛꯄꯤꯒꯅꯤ ꯑꯗꯨꯒ ꯅꯪꯕꯨ ꯀꯩꯁꯨꯝꯁꯪꯗꯒꯤ ꯊꯥꯗꯣꯛꯀꯗꯧꯔꯤꯕꯅꯤ ꯀꯔꯤꯒꯨꯝꯕ ꯉꯝꯗꯕ ꯇꯥꯔꯒꯗꯤ ꯍꯥꯟꯅꯒꯨꯝꯅ ꯄꯨꯟꯁꯤ ꯆꯨꯞꯄ ꯀꯩꯁꯨꯝꯁꯪꯗ ꯑꯗꯨꯃꯛ ꯂꯩꯕ ꯇꯥꯏ ꯅꯤꯡꯊꯧꯒꯤ ꯋꯥꯗꯨꯗ ꯇꯣꯂꯦꯟꯅ ꯈꯨꯝꯃꯤ ꯏꯅꯤꯡꯊꯧ ꯀꯔꯤ ꯀꯔꯝꯕ ꯊꯕꯛ ꯑꯣꯏꯔꯕꯅꯣ ꯑꯩ ꯂꯥꯏꯕꯛ ꯌꯦꯡꯖꯒꯦ ꯑꯩꯒꯤ ꯅꯥꯏꯇꯣꯝ ꯄꯣꯛꯆꯕꯤ ꯏꯆꯥꯅꯨꯄꯤꯁꯦ ꯂꯤꯟꯅ ꯆꯤꯛꯄꯗꯒꯤ ꯅꯥꯔꯒ ꯂꯩꯔꯦ ꯑꯈꯪ ꯑꯍꯩ ꯀꯌꯥꯗ ꯂꯥꯌꯦꯡꯍꯜꯂꯕꯁꯨ ꯐꯕ ꯉꯝꯗ꯭ꯔꯦ ꯀꯔꯤꯒꯨꯝꯕ ꯅꯪꯅ ꯑꯩꯒꯤ ꯏꯆꯥꯅꯨꯄꯤꯒꯤ ꯑꯅꯥꯕꯁꯦ ꯐꯍꯟꯕ ꯉꯝꯂꯒꯗꯤ ꯅꯪꯕꯨ ꯑꯩꯅ ꯑꯆꯧꯕ ꯃꯅꯥꯁꯨ ꯄꯤꯅꯤ ꯅꯤꯡꯊꯧꯒꯤ ꯋꯥꯗꯨ ꯇꯥꯔꯨꯕꯗ ꯇꯣꯂꯦꯟ ꯃꯁꯤ ꯄꯨꯝꯅꯃꯛ ꯂꯤꯟ ꯑꯃꯗꯤ ꯂꯝꯍꯨꯏ ꯃꯈꯣꯏ ꯑꯅꯤꯅ ꯃꯥꯕꯨ ꯀꯟꯅꯕꯒꯤꯗꯃꯛ ꯁꯤꯜꯂꯤꯕ ꯊꯕꯛꯅꯤ ꯍꯥꯏꯕꯁꯤ ꯈꯪꯂꯝꯃꯤ ꯇꯣꯂꯦꯟꯗꯨ ꯂꯤꯟꯅ ꯃꯉꯣꯟꯗ ꯄꯤꯔꯝꯕ ꯍꯤꯗꯥꯛꯇꯨ ꯃꯍꯥꯛꯀꯤ ꯐꯤꯖꯤ ꯑꯃꯗꯒꯤ ꯂꯧꯊꯣꯛꯂꯝꯃꯤ ꯑꯗꯨꯒ ꯅꯤꯡꯊꯧꯗꯨꯗ ꯄꯤꯔꯒ ꯍꯥꯏꯔꯝꯃꯤ ꯏꯅꯤꯡꯊꯧ ꯃꯁꯤꯒꯤ ꯍꯤꯗꯥꯛꯁꯦ ꯏꯁꯤꯡꯗ ꯌꯥꯜꯂꯒ ꯄꯤꯊꯛꯄꯤꯌꯨ ꯑꯗꯨꯒ ꯂꯤꯟꯅ ꯆꯤꯛꯈ꯭ꯔꯤꯕ ꯃꯐꯝꯗꯨꯗꯁꯨ ꯈꯔ ꯈꯔ ꯇꯩꯕꯤꯌꯨ ꯁꯣꯏꯗꯅꯃꯛ ꯐꯅꯤ ꯇꯣꯂꯦꯟꯅ ꯄꯤꯔꯛꯂꯤꯕ ꯍꯤꯗꯥꯛꯇꯨ ꯃꯔꯛ ꯊꯠꯂꯒ ꯈꯣꯃꯩꯅ ꯂꯧꯔꯝꯃꯤ ꯑꯗꯨꯒ ꯅꯤꯡꯊꯧꯗ ꯄꯤꯅꯕ ꯍꯣꯠꯅꯔꯝꯃꯤ ꯑꯁꯨꯝꯅ ꯈꯣꯃꯩꯅ ꯃꯤꯔꯛ ꯅꯥꯔꯛ ꯌꯦꯡꯂꯒ ꯇꯣꯂꯦꯟꯅ ꯄꯤꯔꯛꯄ ꯍꯤꯗꯥꯛꯇꯨꯗ ꯃꯍꯥꯛꯅ ꯁꯦꯝꯕ ꯐꯠꯇꯕ ꯍꯨ ꯆꯦꯟꯕ ꯍꯤꯗꯥꯛ ꯃꯍꯤ ꯑꯃꯈꯛ ꯌꯥꯟꯁꯤꯜꯂꯝꯃꯤ ꯃꯍꯤꯗꯨ ꯍꯦꯛ ꯌꯥꯟꯁꯤꯟꯕ ꯂꯣꯏꯕꯒꯗꯤ ꯇꯣꯂꯦꯟꯅ ꯄꯤꯔꯛꯄ ꯍꯤꯗꯥꯛꯇꯨ ꯈꯣꯃꯩꯅ ꯈꯨꯗꯤ ꯊꯤꯖꯤꯟꯕꯗꯒꯤ ꯂꯩꯃꯥꯏꯗ ꯍꯩꯗꯣꯛꯂꯝꯃꯤ ꯍꯤꯗꯥꯛꯇꯨ ꯂꯩꯃꯥꯏꯗꯨꯗ ꯍꯦꯛ ꯍꯩꯗꯣꯛꯄ ꯃꯇꯝꯗꯗꯤ ꯂꯩꯃꯥꯏꯗꯨ ꯃꯩꯈꯨ ꯀꯥꯔꯝꯃꯤ ꯑꯗꯨꯒ ꯆꯥꯛꯊꯦꯛꯄꯒꯨꯝꯅ ꯇꯧꯔꯝꯃꯤ ꯑꯣꯏꯔꯤꯕ ꯃꯇꯧꯗꯨꯗ ꯃꯐꯝꯗꯨꯗ ꯂꯩꯔꯤꯕ ꯃꯤꯌꯥꯝꯁꯤꯡꯗꯨ ꯌꯥꯝꯅ ꯄꯥꯈꯠꯂꯝꯃꯤ ꯇꯟꯖꯥꯗꯨ ꯂꯧꯔꯒ ꯈꯣꯃꯩꯅ ꯍꯥꯏꯔꯝꯃꯤ ꯏꯅꯤꯡꯊꯧ ꯃꯁꯦ ꯑꯐꯕ ꯍꯤꯗꯥꯛꯇꯤ ꯅꯠꯇꯦ ꯃꯁꯤ ꯀꯔꯤꯒꯨꯝꯕ ꯊꯛꯂꯨꯕ ꯇꯩꯔꯨꯕ ꯇꯥꯔꯒꯗꯤ ꯃꯤꯑꯣꯏꯗꯣ ꯃꯩꯅ ꯆꯥꯛꯄꯒꯨꯝꯅ ꯇꯨꯝꯒꯗꯧꯔꯤꯕꯅꯤ ꯅꯤꯡꯊꯧꯗꯨꯁꯨ ꯇꯧꯔꯤꯕ ꯃꯇꯧꯗꯨꯗ ꯌꯥꯝꯅ ꯁꯥꯎꯔꯝꯃꯤ ꯑꯗꯨꯒ ꯇꯣꯂꯦꯟꯕꯨ ꯌꯥꯝꯅ ꯁꯥꯎꯅ ꯀꯩꯁꯨꯝꯁꯪꯗ ꯑꯃꯨꯛ ꯊꯝꯈꯤꯅꯕ ꯍꯥꯏꯔꯝꯃꯤ ꯇꯟꯖꯥꯗꯨꯗ ꯇꯣꯂꯦꯟ ꯃꯍꯥꯛꯅ ꯉꯁꯥꯏ ꯍꯤꯗꯥꯛ ꯀꯧꯇꯥꯗꯨ ꯄꯤꯈꯤꯕ ꯃꯇꯝꯗ ꯀꯧꯇꯥꯗꯨꯒꯤ ꯃꯈꯨꯝꯗꯨ ꯃꯍꯥꯛꯅ ꯍꯥꯡꯗꯣꯛꯂꯒ ꯄꯥꯏꯍꯧꯕꯅꯤ ꯃꯗꯨ ꯅꯤꯡꯁꯤꯡꯂꯛꯄꯗꯒꯤ ꯃꯈꯨꯠꯅ ꯄꯥꯏꯔꯤꯕ ꯀꯧꯇꯥꯒꯤ ꯃꯈꯨꯝꯗꯨ ꯌꯦꯡꯂꯝꯃꯤ ꯃꯇꯝꯗꯨꯗ ꯃꯍꯥꯛꯅ ꯎꯔꯦ
ꯀꯧꯇꯥꯗꯨꯒꯤ ꯃꯈꯨꯝꯗ ꯆꯦ ꯃꯆꯦꯠ ꯑꯃꯈꯛ ꯀꯔꯤꯒꯨꯝꯕ ꯈꯔ ꯏꯔꯒ ꯊꯨꯞꯂꯒ ꯌꯥꯎꯕ ꯎꯔꯦ꯫ ꯇꯣꯂꯦꯟ ꯆꯦ ꯃꯆꯦꯠꯇꯣ ꯈꯨꯠꯂꯩ ꯊꯨꯅ ꯍꯥꯡꯗꯣꯛꯂꯝꯃꯤ ꯑꯗꯨꯒ ꯌꯦꯡꯉꯤ꯫ ꯆꯦꯗꯨꯗ ꯆꯦꯃꯥꯏ ꯑꯃꯗ ꯃꯅꯥ ꯃꯁꯤꯡ ꯈꯔꯒꯤ ꯃꯃꯤꯡ ꯏꯔꯝꯃꯤ ꯑꯗꯨꯒ ꯅꯥꯀꯟ ꯑꯃꯗꯅ ꯑꯁꯨꯝꯅ ꯏꯔꯝꯃꯤ: ꯀꯔꯤꯒꯨꯝꯕ ꯈꯨꯗꯣꯡꯊꯤꯕ ꯊꯧꯗꯣꯛ ꯑꯃꯗꯒꯤ ꯍꯤꯗꯥꯛꯁꯤ ꯍꯩꯗꯣꯛꯈꯤꯕ ꯅꯠꯇ꯭ꯔꯒꯅ ꯃꯥꯡꯈꯤꯕ ꯇꯥꯔꯒꯗꯤ ꯃꯁꯤꯗ ꯏꯔꯤꯕ ꯃꯅꯥ ꯃꯁꯤꯡꯁꯤꯡ ꯑꯁꯤꯅ ꯍꯤꯗꯥꯛꯁꯤ ꯑꯃꯨꯛ ꯍꯟꯅ ꯁꯦꯝꯃꯨ꯫ ꯑꯁꯨꯝꯅ ꯏꯔꯝꯃꯤ꯫ ꯏꯔꯝꯂꯤꯕꯁꯤꯡꯗꯨ ꯄꯥꯔꯨꯕꯗꯒꯤꯗꯤ ꯇꯣꯂꯦꯟꯅ ꯍꯥꯏꯔꯝꯃꯤ: ꯏꯅꯤꯡꯊꯧ, ꯍꯤꯗꯥꯛꯁꯤ ꯍꯨ ꯆꯦꯟꯕ ꯅꯠꯇꯦ꯫ ꯑꯩ ꯍꯤꯗꯥꯛꯇꯨ ꯑꯃꯨꯛ ꯍꯟꯅ ꯁꯦꯝꯖꯒꯦ꯫ ꯑꯩꯅ ꯍꯤꯗꯥꯛꯁꯦ ꯁꯦꯝꯂꯤꯉꯩ ꯀꯅꯥꯁꯨ ꯑꯩꯒꯤ ꯅꯥꯛꯇ ꯆꯪꯍꯟꯕꯤꯔꯛꯀꯅꯨ꯫ ꯑꯁꯨꯝꯅ ꯍꯥꯏꯕꯗꯒꯤ ꯅꯤꯡꯊꯧ ꯑꯗꯨꯅꯁꯨ ꯑꯔꯣꯏꯕ ꯑꯣꯏꯅ ꯇꯣꯂꯦꯟꯒꯤ ꯋꯥꯗꯨ ꯌꯥꯕꯤꯔꯝꯃꯤ꯫ ꯃꯁꯤꯗꯒꯤꯗꯤ ꯇꯣꯂꯦꯟ ꯃꯊꯟꯇ ꯃꯅꯥ ꯃꯁꯤꯡꯁꯤꯡꯗꯨ ꯊꯤꯔꯨꯔꯝꯃꯤ ꯑꯗꯨꯒ ꯃꯍꯥꯛ ꯃꯊꯟꯇ ꯀꯥ ꯑꯃꯗ ꯍꯤꯗꯥꯛ ꯁꯦꯝꯂꯝꯃꯤ꯫ ꯍꯤꯗꯥꯛ ꯁꯦꯝꯂꯤꯕ ꯀꯥꯗꯨꯒꯤ ꯊꯣꯡꯗꯨ ꯂꯥꯟꯃꯤ ꯀꯌꯥꯃꯔꯨꯝꯅ ꯉꯥꯛꯂꯝꯃꯤ꯫ ꯈꯣꯃꯩꯗꯤ ꯇꯣꯂꯦꯟꯅ ꯑꯗꯨꯝꯅ ꯍꯤꯗꯥꯛ ꯁꯦꯝꯈꯤꯕꯗꯨꯗ ꯀꯔꯤꯁꯨ ꯇꯧꯕꯗꯤ ꯉꯝꯗ ꯈꯣꯏꯔꯥꯡ ꯈꯣꯏꯁꯥꯎꯅꯕꯒ ꯂꯣꯏꯅꯅ ꯃꯈꯨꯠ ꯑꯅꯤꯗꯨ ꯇꯨꯡꯕꯨꯟꯅꯔꯒ ꯍꯪꯒꯠ ꯍꯟꯗꯥ ꯆꯠꯂꯒ ꯂꯩꯔꯝꯃꯤ꯫ ꯇꯟꯖꯥꯗꯨꯗ ꯇꯣꯂꯦꯟ ꯃꯍꯥꯛꯅ ꯁꯦꯝꯂꯤꯕ ꯍꯤꯗꯥꯛꯇꯨ ꯂꯣꯏꯔꯦ꯫ ꯃꯁꯤꯗꯒꯤꯗꯤ ꯅꯤꯡꯊꯧꯒꯤ ꯃꯅꯥꯛꯇ ꯄꯨꯊꯣꯔꯛꯂꯝꯃꯤ꯫ ꯍꯧꯖꯤꯛ ꯁꯦꯝꯂꯤꯕ ꯍꯤꯗꯥꯛꯇꯨ ꯉꯁꯥꯏ ꯍꯩꯗꯣꯛꯈꯤꯕ ꯍꯤꯗꯥꯛꯇꯨꯒ ꯃꯁꯛ ꯃꯇꯧ ꯃꯆꯨ ꯃꯃꯦꯟ ꯈꯦꯠꯅꯔꯝꯃꯤ꯫ ꯃꯁꯤꯒꯤ ꯃꯇꯨꯡꯗ ꯅꯤꯡꯊꯧꯒ ꯂꯣꯏꯅꯅ ꯔꯥꯖꯀꯨꯃꯥꯔꯤꯗꯨꯒꯤ ꯀꯥꯗ ꯂꯥꯛꯂꯝꯃꯤ꯫ ꯇꯣꯂꯦꯟꯅ ꯁꯦꯝꯂꯛꯂꯤꯕ ꯍꯤꯗꯥꯛꯇꯨ ꯄꯥꯇ꯭ꯔ ꯑꯃꯗ ꯏꯁꯤꯡꯒ ꯌꯥꯅꯔꯒ ꯔꯥꯖꯀꯨꯃꯥꯔꯤꯗꯨꯗ ꯄꯤꯊꯛꯂꯝꯃꯤ ꯑꯗꯨꯒ ꯍꯤꯗꯥꯛꯇꯨ ꯈꯔ ꯂꯧꯔꯒ ꯑꯁꯣꯛꯄ ꯃꯐꯝꯗꯨꯗ ꯈꯔ ꯈꯔꯁꯨ ꯇꯩꯕꯤꯔꯝꯃꯤ꯫ ꯑꯁꯨꯝꯅ ꯅꯣꯡꯃ ꯅꯤꯅꯤꯗꯤ ꯍꯤꯗꯥꯛꯇꯨ ꯂꯦꯞꯇꯅ ꯊꯛꯄꯗꯒꯤ ꯔꯥꯖꯀꯨꯃꯥꯔꯤꯒꯤ ꯑꯅꯥꯕꯁꯨ ꯅꯣꯡꯃ ꯅꯣꯡꯃꯒꯤ ꯐꯒꯠꯂꯛꯂꯝꯃꯤ꯫ ꯃꯁꯤꯗꯒꯤꯗꯤ ꯔꯥꯖꯀꯨꯃꯥꯔꯤꯗꯨ ꯃꯄꯨꯡ ꯐꯥꯅ ꯑꯅꯥꯕ ꯐꯕ ꯍꯧꯒꯠ ꯀꯥꯡꯈꯠꯄ ꯉꯝꯕ ꯍꯥꯏꯕꯗꯨ ꯑꯣꯏꯔꯛꯂꯝꯃꯤ꯫ ꯃꯁꯤꯗ ꯅꯤꯡꯊꯧꯗꯨ ꯑꯗꯨꯛꯀꯤ ꯃꯇꯤꯛ ꯍꯔꯥꯎꯔꯝꯃꯤ꯫ ꯃꯁꯤꯒꯤ ꯃꯇꯨꯡ ꯅꯣꯡꯃ ꯅꯤꯡꯊꯧꯅ ꯈꯣꯃꯩ ꯑꯃꯗꯤ ꯇꯣꯂꯦꯟꯕꯨ ꯀꯧꯔꯝꯃꯤ꯫ ꯇꯣꯂꯦꯟꯕꯨ ꯍꯨꯔꯥꯟꯕ ꯁꯤꯈꯤꯕꯒꯤ ꯋꯥꯔꯤ ꯋꯥꯈꯣꯡ ꯄꯨꯝꯅꯃꯛ ꯍꯪꯂꯝꯃꯤ꯫ ꯇꯣꯂꯦꯟꯅ ꯇꯥꯟꯖꯥꯗꯨꯒꯤ ꯈꯨꯗꯣꯡꯆꯥꯕ ꯂꯧꯔꯒ ꯍꯥꯏꯔꯝꯃꯤ: ꯏꯅꯤꯡꯊꯧ, ꯈꯣꯃꯩ ꯍꯥꯏꯔꯤꯕ ꯅꯨꯄꯥꯁꯦ ꯅꯣꯡꯃ ꯏꯁꯤꯡ ꯏꯆꯥꯎꯗꯒꯤ ꯃꯥꯕꯨ ꯑꯩꯅ ꯀꯟꯕꯤꯈꯤꯕꯅꯤ꯫ ꯃꯥꯃꯛꯅ ꯑꯩꯉꯣꯟꯗ ꯑꯁꯨꯝꯅ ꯇꯧꯅꯤ ꯍꯥꯏꯕꯗꯤ ꯑꯩ ꯊꯥꯖꯔꯨꯗꯕꯅꯤ꯫ ꯑꯁꯨꯝꯅ ꯇꯣꯂꯦꯟꯅ ꯅꯤꯡꯊꯧꯒꯤ ꯃꯐꯝꯗ ꯋꯥꯔꯤ ꯄꯨꯝꯅꯃꯛ ꯂꯣꯏꯅꯃꯛ ꯇꯝꯂꯝꯃꯤ꯫ ꯋꯥꯔꯤ ꯄꯨꯝꯅꯃꯛ ꯈꯪꯂꯕꯗ ꯅꯤꯡꯊꯧ ꯑꯗꯨꯁꯨ ꯌꯥꯝꯅ ꯁꯥꯎꯔꯝꯃꯤ ꯑꯗꯨꯒ ꯃꯥꯒꯤ ꯂꯥꯟꯃꯤꯁꯤꯡꯗꯨꯗ ꯈꯣꯃꯩꯕꯨ ꯃꯄꯨꯟꯁꯤ ꯆꯨꯞꯄ ꯀꯩꯁꯨꯝꯁꯪꯗ ꯊꯝꯅꯅꯕ ꯍꯥꯏꯔꯝꯃꯤ꯫ ꯈꯣꯃꯩꯅ ꯀꯩꯁꯨꯝꯁꯪꯗ ꯂꯩꯈ꯭ꯔꯕ ꯃꯇꯨꯡꯗ ꯇꯣꯂꯦꯟꯅ ꯂꯩꯕꯥꯛꯇꯨꯒꯤ ꯑꯅꯥ ꯂꯥꯌꯦꯡꯕꯒꯤ ꯊꯕꯛ ꯇꯧꯕꯤꯔꯝꯃꯤ ꯑꯗꯨꯒ ꯂꯩꯇ ꯂꯥꯏꯔꯁꯤꯡꯕꯨꯅ ꯂꯦꯝꯅ ꯂꯥꯌꯦꯡꯕꯤꯕ ꯑꯃꯗꯤ ꯍꯤꯗꯥꯛ ꯂꯥꯡꯊꯛꯁꯨ ꯂꯦꯝꯅ ꯄꯤꯕꯤꯔꯝꯃꯤ꯫ ꯃꯍꯥꯛꯀꯤ ꯑꯁꯤꯒꯨꯝꯕ ꯃꯔꯝ ꯃꯣꯛꯄ ꯃꯤꯅꯨꯡꯁꯤ ꯆꯥꯎꯕ ꯃꯇꯧꯁꯤꯡꯁꯤꯗ ꯅꯤꯡꯊꯧ ꯑꯗꯨꯅꯁꯨ ꯇꯣꯂꯦꯟꯕꯨ ꯌꯥꯝꯅ ꯅꯨꯡꯁꯤꯔꯝꯃꯤ꯫ ꯃꯍꯥꯛꯀꯤ ꯊꯕꯛ ꯊꯧꯔꯝ ꯀꯌꯥꯗꯁꯨ ꯃꯇꯦꯡ ꯀꯌꯥꯃꯔꯨꯝ ꯄꯥꯡꯕꯤꯔꯝꯃꯤ꯫ ꯃꯁꯤꯒꯤ ꯃꯇꯨꯡꯗ ꯔꯥꯖꯀꯨꯃꯥꯔꯤ ꯑꯃꯗꯤ ꯇꯣꯂꯦꯟꯁꯨ ꯅꯨꯡꯇꯤ ꯅꯨꯃꯤꯠ ꯈꯨꯗꯤꯡ ꯑꯁꯨꯝ ꯂꯣꯏꯅꯔꯛꯄꯅ ꯄꯥꯈꯪ ꯂꯩꯁꯥꯕꯤ ꯑꯣꯏꯕꯒꯤ ꯍꯧꯅꯁꯥ ꯅꯨꯡꯁꯤ ꯃꯔꯤ ꯂꯩꯅꯔꯛꯂꯝꯃꯤ꯫ ꯅꯤꯡꯊꯧ ꯑꯗꯨꯁꯨ ꯃꯆꯥꯅꯨꯄꯤ ꯑꯃꯗꯤ ꯇꯣꯂꯦꯟꯒꯤ ꯃꯔꯤꯗꯣ ꯈꯪꯂꯛꯈꯤ꯫ ꯅꯤꯡꯊꯧꯁꯨ ꯋꯥꯐꯝꯗꯨ ꯈꯪꯂꯕꯗꯨꯗ ꯌꯥꯝꯅ ꯍꯔꯥꯎꯔꯝꯃꯤ꯫ ꯃꯇꯝ ꯈꯔꯒꯤ ꯃꯇꯨꯡ ꯔꯥꯖꯀꯨꯃꯥꯔꯤ ꯑꯃꯗꯤ ꯇꯣꯂꯦꯟ ꯌꯥꯝꯅ ꯆꯥꯎꯅ ꯂꯨꯍꯣꯡꯂꯝꯃꯤ꯫ ꯂꯩꯕꯥꯛ ꯄꯨꯡꯖꯥꯎ ꯊꯤꯟꯅ ꯃꯈꯣꯏꯅꯤꯒꯤ ꯂꯨꯍꯣꯡꯕꯗꯨ ꯄꯥꯡꯊꯣꯛꯂꯝꯃꯤ꯫ ꯃꯁꯤꯒꯤ ꯃꯇꯨꯡꯗ ꯇꯣꯂꯦꯟ ꯑꯅꯥ ꯂꯥꯌꯦꯡꯒꯤ ꯊꯕꯛꯇꯨ ꯃꯈꯥ ꯇꯥꯅ ꯑꯗꯨꯃꯛ ꯆꯠꯊꯔꯝꯃꯤ꯫ ꯑꯁꯨꯝꯅ ꯃꯈꯣꯏ ꯅꯨꯡꯉꯥꯏ ꯌꯥꯏꯐꯅ ꯄꯥꯟꯈꯤ꯫